ꯆꯌꯣꯜꯒꯤ ꯑꯣꯏꯕ ꯔꯥꯁꯤꯐꯜꯗ ꯃꯦꯒꯤ ꯇꯥꯡ 17ꯇꯒꯤꯅ ꯃꯦꯒꯤ ꯇꯥꯡ 23 ꯐꯥꯎꯕꯒꯤ 2026ꯀꯤ ꯍꯞꯇꯥꯒꯤ ꯑꯣꯏꯕ ꯔꯥꯁꯤꯐꯜ ꯑꯗꯨꯅꯤ꯫ ꯑꯍꯥꯟꯕꯒꯤ ꯔꯥꯁꯤ ꯑꯁꯤꯅ ꯃꯦꯁ ꯔꯥꯁꯤ꯫ ꯆꯌꯣꯜ ꯑꯁꯤ ꯑꯗꯣꯝꯅ ꯍꯣꯠꯅꯔꯤꯕ ꯃꯈꯩ ꯀꯥꯟꯅꯒꯅꯤ꯫ ꯂꯩꯉꯥꯛꯀ ꯃꯔꯤ ꯂꯩꯅꯕ ꯊꯕꯛ, ꯊꯤꯀꯥ, ꯁꯄ꯭ꯂꯥꯏ ꯑꯃꯗꯤ ꯂꯣꯟꯅꯆꯤꯡꯕ ꯇꯥꯟꯅꯕꯗ ꯃꯥꯏ ꯄꯥꯛꯀꯅꯤ꯫ ꯏꯁꯥꯒꯤ ꯄꯨꯛꯅꯤꯡ ꯏꯄꯣꯝ ꯅꯥꯏꯗꯅ ꯍꯣꯠꯅꯕꯤꯌꯨ꯫ ꯌꯥꯔꯤꯕ ꯃꯈꯩ ꯆꯔꯥꯡꯅꯕꯤꯒꯅꯨ꯫ ꯂꯪꯐꯩ ꯆꯠꯇꯨꯅ ꯁꯦꯟꯗꯥꯟꯕꯁꯨ ꯀꯥꯟꯅꯒꯅꯤ꯫ ꯂꯟ-ꯊꯨꯝ ꯑꯃꯗꯤ ꯁꯝꯄꯇꯤ ꯂꯦꯞꯁꯤꯟꯕ ꯉꯝꯒꯅꯤ꯫ ꯑꯐꯕ ꯐꯜ ꯀꯌꯥ ꯄꯤꯔꯤ, ꯃꯔꯝ ꯑꯗꯨꯅ ꯊꯧꯔꯝꯅꯆꯤꯡꯕ ꯄꯥꯏꯈꯠꯄꯗꯁꯨ ꯃꯥꯏ ꯄꯥꯛꯀꯅꯤ꯫ ꯃꯊꯪꯒꯤ ꯔꯥꯁꯤ ꯑꯁꯤꯅ ꯕ꯭ꯔꯤꯁ ꯔꯥꯁꯤ꯫ ꯆꯌꯣꯜ ꯑꯁꯤ ꯍꯤꯔꯝ ꯈꯨꯗꯤꯡꯃꯛ ꯏꯊꯛ ꯊꯣꯡꯕ, ꯃꯔꯨ ꯑꯣꯏꯅ ꯑꯣꯖꯥ ꯒꯨꯔꯨ ꯑꯃꯗꯤ ꯏꯃꯥ ꯏꯄꯥꯒ ꯋꯥ ꯇꯥꯟꯅꯔꯒ ꯇꯧꯕꯤꯌꯨ꯫ ꯏꯁꯥꯒꯤ ꯄꯨꯛꯅꯤꯡ ꯌꯥꯔꯤꯕ ꯃꯈꯩ ꯇꯞꯊꯕꯤꯌꯨ, ꯅꯦ ꯇꯥꯅ ꯇꯧꯕꯤꯌꯨ꯫ ꯀꯔꯕꯥꯔ ꯇꯧꯕꯁꯤꯡꯒꯤ ꯑꯣꯏꯅꯗꯤ ꯇꯧꯔꯤꯕ ꯀꯔꯕꯥꯔ ꯈꯨꯗꯤꯡꯗ ꯃꯥꯏ ꯄꯥꯛꯀꯅꯤ꯫ ꯋꯥꯈꯜ ꯃꯣꯟꯗꯥ ꯅꯨꯡꯉꯥꯏꯕ ꯃꯇꯝꯅꯤ꯫ ꯌꯨꯝꯕꯥꯟꯃꯤꯟꯅꯔꯤꯕ ꯅꯨꯄꯥ ꯅꯨꯄꯤ ꯑꯅꯤ ꯃꯣꯠ ꯇꯤꯟꯅꯒꯅꯤ꯫ ꯑꯗꯨꯃꯛꯄꯨ ꯃꯤꯒꯤ ꯃꯤꯅꯨ ꯆꯪꯕ ꯃꯇꯝ ꯑꯃꯁꯨ ꯑꯣꯏꯔꯤ꯫ ꯆꯦꯛꯁꯤꯟꯕꯤꯌꯨ ꯑꯃꯗꯤ ꯃꯁꯤ ꯈꯪꯅ ꯆꯠꯄꯤꯌꯨ꯫ ꯃꯊꯪꯒꯤ ꯔꯥꯁꯤ ꯑꯁꯤꯅ ꯃꯤꯊꯨꯟ ꯔꯥꯁꯤ꯫ ꯆꯌꯣꯜ ꯑꯁꯤ ꯑꯗꯣꯝ ꯍꯤꯔꯝ ꯈꯔꯗ ꯀꯣꯛ ꯊꯥꯗꯕꯤꯌꯨ꯫ ꯊꯣꯏꯗꯣꯛꯅ ꯑꯈꯟꯅꯅ ꯄ꯭ꯂꯥꯟ ꯇꯧꯕ ꯄ꯭ꯔꯣꯖꯦꯛꯁꯤꯡ ꯃꯥꯏ ꯄꯥꯛꯀꯅꯤ꯫ ꯃꯍꯩꯔꯣꯏꯁꯤꯡꯁꯨ ꯃꯁꯥꯒꯤ ꯃꯍꯩꯗ ꯄꯨꯛꯅꯤꯡ ꯆꯪꯒꯅꯤ꯫ ꯃꯁꯥꯒꯤ ꯑꯦꯀꯥꯗꯃꯤꯛ ꯀꯦꯔꯤꯌꯔꯁꯨ ꯐꯖꯒꯅꯤ꯫ ꯀꯔꯤꯒꯨꯝꯕ ꯊꯕꯛ ꯑꯃ ꯇꯧꯕꯗ ꯃꯔꯤ ꯂꯩꯅꯕ ꯑꯦꯛꯁꯄꯥꯔꯠꯁꯤꯡꯒ ꯋꯥ ꯇꯥꯟꯅꯕꯤꯌꯨ, ꯂꯣꯏꯅꯅ ꯁꯦꯜ ꯇꯥꯟꯕꯒꯤ ꯂꯝꯗ ꯄꯣꯂꯤꯁꯤ ꯑꯃ ꯌꯥꯎꯅ ꯇꯧꯕꯤꯌꯨ꯫ ꯌꯨꯝꯗ ꯃꯥꯜ ꯆꯥꯡ ꯆꯪꯉꯨ ꯍꯥꯏꯕ ꯂꯩꯕꯅ ꯂꯟ-ꯊꯨꯝ ꯆꯪꯂꯛꯀꯅꯤ꯫ ꯃꯊꯪꯒꯤ ꯔꯥꯁꯤ ꯑꯁꯤꯅ ꯀꯔꯀꯠ ꯔꯥꯁꯤ꯫ ꯆꯌꯣꯜ ꯑꯁꯤ ꯑꯗꯣꯝ ꯄꯨꯟꯁꯤꯒꯤ ꯑꯅꯧꯕ ꯆꯥꯡꯌꯦꯡ ꯀꯌꯥ ꯊꯦꯡꯅꯒꯗꯧꯔꯤ꯫ ꯑꯅꯧꯕ ꯄꯨꯟꯁꯤꯒꯤ ꯃꯪꯂꯥꯟ ꯑꯃꯗ ꯌꯨꯝꯐꯝ ꯑꯣꯏꯔꯒ ꯀꯔꯤ ꯇꯧꯔꯒ ꯏꯁꯥꯒꯤ ꯑꯍꯦꯟꯕ ꯐꯪꯕ ꯌꯥꯒꯗꯒꯦ ꯍꯥꯏꯅ ꯍꯣꯠꯅꯔꯛꯀꯅꯤ꯫ ꯑꯗꯨꯕꯨ ꯑꯗꯣꯝꯅ ꯇꯧꯒꯗꯧꯔꯤꯕ ꯈꯨꯗꯤꯡꯃꯛꯇ ꯃꯥꯏꯀꯩ ꯐꯥꯡꯅ ꯑꯌꯦꯠ ꯑꯄꯟꯒꯤ ꯁꯥꯐꯨ ꯂꯥꯛꯀꯅꯤ꯫ ꯃꯤꯇꯣꯞ ꯃꯤꯌꯥꯟꯆꯥꯁꯤꯡꯗꯒꯤ ꯈꯔ ꯂꯥꯞꯊꯣꯛꯄꯤꯌꯨ, ꯅꯛꯅꯔꯕꯗꯤ ꯈꯨꯗꯣꯡꯊꯤꯕ ꯂꯥꯛꯀꯅꯤ꯫ ꯂꯧꯎ ꯁꯤꯡꯎ ꯎꯕꯗꯁꯨ ꯆꯔꯛ ꯆꯍꯤꯡ ꯅꯥꯏꯒꯅꯤ꯫ ꯃꯊꯪꯒꯤ ꯔꯥꯁꯤ ꯑꯁꯤꯅ ꯁꯤꯡꯍ ꯔꯥꯁꯤ꯫ ꯆꯌꯣꯜ ꯑꯁꯤ ꯀꯔꯤꯒꯨꯝꯕ ꯑꯗꯣꯝ ꯁꯥꯟꯅꯔꯣꯏ ꯑꯣꯏꯔꯕꯗꯤ ꯏꯁꯥꯒꯤ ꯑꯃꯗꯤ ꯏꯃꯨꯡꯒꯤꯗ ꯅꯠꯇꯅ ꯂꯩꯕꯥꯛꯀꯤ ꯑꯣꯏꯅ ꯃꯤꯡꯆꯠ ꯄꯨꯔꯛꯀꯅꯤ꯫ ꯏꯊꯛ ꯊꯣꯡꯕꯁꯤꯡꯒꯤ ꯌꯥꯀꯥ ꯌꯦꯡꯅ ꯁꯦꯜ ꯇꯥꯟꯅꯕ ꯍꯣꯠꯅꯕꯤꯌꯨ꯫ ꯂꯣꯏꯅꯅ ꯏꯁꯥꯒꯤ ꯁꯪꯒꯅ ꯃꯤ ꯆꯥꯎꯈꯠꯍꯜꯂꯤ ꯑꯃꯗꯤ ꯁꯪꯒꯅ ꯃꯤ ꯃꯥꯡꯍꯜꯂꯤ ꯍꯥꯏꯕ ꯄꯥꯎꯔꯧꯁꯤ ꯈꯪꯅ ꯆꯠꯄꯤꯌꯨ꯫ ꯂꯧꯎ ꯁꯤꯡꯎ ꯑꯃꯗꯤ ꯉꯥꯅꯆꯤꯡꯕꯒꯤ ꯐꯥꯔꯝ ꯇꯧꯕꯁꯤꯡꯁꯨ ꯃꯥꯏ ꯄꯥꯛꯀꯅꯤ, ꯑꯗꯨꯕꯨ ꯃꯤꯅ ꯍꯥꯏꯕ ꯋꯥꯗ ꯍꯦꯛꯇ ꯊꯥꯖꯕꯁꯨ ꯇꯧꯕꯤꯒꯅꯨ꯫ ꯃꯊꯪꯒꯤ ꯔꯥꯁꯤ ꯑꯁꯤꯅ ꯀꯩꯅꯥ ꯔꯥꯁꯤ꯫ ꯆꯌꯣꯜ ꯑꯁꯤ ꯑꯗꯣꯝ ꯆꯥꯎꯈꯠ ꯊꯧꯔꯥꯡ ꯀꯌꯥꯗ ꯃꯥꯏ ꯄꯥꯛꯀꯅꯤ꯫ ꯏꯁꯥꯒꯤ ꯑꯣꯏꯕ ꯁꯦꯟꯊꯣꯛ ꯍꯦꯟꯒꯠꯀꯅꯤ꯫ ꯀꯔꯕꯥꯔꯗ ꯊꯨꯅ ꯆꯥꯎꯈꯠꯄꯒꯤ ꯐꯜꯁꯨ ꯄꯤꯔꯤ꯫ ꯃꯍꯩꯔꯣꯏꯁꯤꯡꯁꯨ ꯃꯁꯥꯒꯤ ꯃꯍꯩꯗ ꯍꯦꯟꯅ ꯆꯥꯎꯈꯠꯄ ꯉꯝꯒꯅꯤ꯫ ꯔꯥꯖꯅꯤꯇꯤ ꯇꯧꯕꯁꯤꯡꯁꯨ ꯃꯁꯥꯒ ꯋꯥꯉꯥꯡ ꯁꯉꯥꯡꯗ ꯍꯦꯟꯅ ꯍꯩꯊꯣꯏ ꯁꯤꯡꯊꯣꯏꯕ ꯍꯥꯏꯕꯗꯨ ꯑꯣꯏꯒꯅꯤ꯫ ꯏꯁꯥꯒꯤ ꯋꯥꯉꯥꯡꯗ ꯃꯤꯕꯨ ꯁꯨꯝꯍꯠꯄ ꯉꯝꯒꯅꯤ꯫ ꯑꯗꯨꯃꯛꯄꯨ ꯑꯗꯣꯝꯕꯨ ꯌꯦꯡꯁꯤꯟꯕ ꯃꯤꯁꯨ ꯃꯁꯤꯡ ꯌꯥꯝꯃꯤ꯫ ꯃꯊꯪꯒꯤ ꯔꯥꯁꯤ ꯑꯁꯤꯅ ꯇꯨꯂꯥ ꯔꯥꯁꯤ꯫ ꯆꯌꯣꯜ ꯑꯁꯤ ꯑꯗꯣꯝ ꯐꯧꯒꯩ ꯂꯟꯒꯩ ꯑꯅꯤꯃꯛ ꯋꯥꯠꯇꯕ ꯐꯜ ꯄꯤꯔꯤ꯫ ꯊꯣꯏꯗꯣꯛꯅ ꯃꯤ ꯇꯤꯟꯅꯕ ꯍꯩꯔꯕꯗꯤ ꯑꯗꯣꯝ ꯍꯦꯟꯅ ꯆꯥꯎꯈꯠꯄ ꯉꯝꯒꯅꯤ꯫ ꯏꯁꯥꯒꯤ ꯂꯟ ꯊꯨꯝ ꯆꯥꯎꯈꯠꯄꯗ ꯅꯠꯇꯅ ꯏꯃꯨꯡ ꯃꯅꯨꯡ ꯌꯥꯎꯅ ꯁꯥꯒꯩ ꯅꯥꯇꯩꯁꯨ ꯆꯥꯎꯈꯠꯄꯒꯤ ꯐꯜ ꯄꯤꯔꯤ꯫ ꯂꯣꯏꯅꯅ ꯏꯁꯥꯅ ꯇꯧꯔꯤꯕ ꯑꯌꯥꯝꯕ ꯃꯥꯏ ꯄꯥꯛꯄ ꯉꯝꯕꯁꯨ ꯂꯩ꯫ ꯑꯗꯨꯃꯛꯄꯨ ꯃꯤꯒꯤ ꯃꯤꯅꯨ ꯈꯔꯗꯤ ꯃꯥꯌꯣꯛꯅꯒꯅꯤ꯫ ꯃꯁꯤ ꯈꯪꯅ ꯏꯁꯥꯒꯤ ꯂꯤꯆꯠ ꯁꯥꯖꯠ ꯈꯔ ꯍꯣꯡꯗꯣꯛꯄꯤꯌꯨ꯫ ꯃꯊꯪꯒꯤ ꯔꯥꯁꯤ ꯑꯁꯤꯅ ꯕ꯭ꯔꯤꯁꯛ ꯔꯥꯁꯤ꯫ ꯆꯌꯣꯜ ꯑꯁꯤꯗꯤ ꯑꯗꯣꯝ ꯂꯩꯕꯥꯛꯀꯤ ꯑꯆꯧ ꯑꯁꯥꯡ ꯑꯃꯗꯤ ꯌꯥꯏꯇꯣꯟ ꯈꯣꯝꯗꯣꯡꯕꯁꯤꯡꯒ ꯅꯛꯅ ꯇꯤꯟꯅꯕꯒꯤ ꯃꯍꯩ ꯏꯁꯥꯒꯤ ꯐꯨꯔꯤꯠꯈꯥꯎ ꯆꯣꯜꯂꯨ ꯍꯥꯏꯕꯁꯨ ꯂꯩ꯫ ꯃꯍꯩꯔꯣꯏꯁꯤꯡꯁꯨ ꯃꯁꯥ ꯃꯁꯥꯅ ꯇꯝꯂꯤꯕ ꯃꯍꯩꯗ ꯊꯥꯛ ꯋꯥꯡꯅ ꯆꯪꯁꯤꯟꯕ ꯉꯝꯒꯅꯤ꯫ ꯑꯦꯛꯖꯥꯝꯅꯆꯤꯡꯕ ꯊꯥꯕꯗ ꯕꯨꯙꯤ ꯂꯧꯁꯤꯡ ꯊꯣꯛꯀꯅꯤ꯫ ꯄꯥꯈꯪ ꯂꯩꯁꯥꯕꯤꯁꯤꯡ ꯑꯄꯥꯝ ꯅꯨꯡꯁꯤ ꯋꯥꯏꯊꯨꯡꯅꯧ ꯍꯥꯏꯕ ꯐꯜ ꯂꯩ꯫ ꯂꯣꯏꯅꯅ ꯇꯧꯔꯨ ꯇꯧꯔꯨꯕ ꯍꯤꯔꯝ ꯈꯨꯗꯤꯡꯃꯛꯇ ꯃꯥꯏ ꯄꯥꯛꯄꯁꯨ ꯉꯝꯒꯅꯤ꯫ ꯃꯊꯪꯒꯤ ꯔꯥꯁꯤ ꯑꯁꯤꯅ ꯙꯅꯨ ꯔꯥꯁꯤ꯫ ꯆꯌꯣꯜ ꯑꯁꯤ ꯃꯍꯩ ꯇꯝꯂꯤꯕ ꯃꯍꯩꯔꯣꯏꯁꯤꯡ, ꯀꯔꯕꯥꯔ ꯇꯧꯔꯤꯕꯁꯤꯡ ꯑꯃꯗꯤ ꯅꯣꯡꯃꯒꯤ ꯁꯨꯔꯒ ꯆꯥꯕꯁꯤꯡ ꯃꯥꯒꯤ ꯃꯥꯒꯤ ꯃꯥꯡꯖꯤꯟ ꯊꯥꯕ ꯉꯝꯒꯅꯤ꯫ ꯑꯅꯧ ꯑꯅꯧꯕ ꯊꯕꯛꯀꯤ ꯈꯨꯗꯣꯡꯆꯥꯕ ꯂꯥꯛꯀꯅꯤ꯫ ꯃꯈꯜ ꯃꯈꯥ ꯀꯌꯥꯒꯤ ꯐꯥꯔꯝꯅꯆꯤꯡꯕ ꯇꯧꯕꯗꯁꯨ ꯃꯥꯏ ꯄꯥꯛꯀꯅꯤ꯫ ꯏꯁꯥꯒꯤ ꯑꯅꯤꯡꯕ ꯑꯃꯗꯤ ꯑꯄꯥꯝꯕ ꯀꯌꯥꯁꯨ ꯊꯨꯡꯕ ꯉꯝꯒꯅꯤ꯫ ꯑꯗꯨꯃꯛꯄꯨ ꯃꯤꯒ ꯃꯨꯛꯅꯕ ꯑꯃꯗꯤ ꯁꯥꯌꯦꯡ ꯄꯥꯝꯕꯣꯝ ꯉꯥꯟꯅꯕꯒꯤ ꯊꯕꯛꯇꯤ ꯌꯥꯔꯤꯕ ꯃꯈꯩ ꯆꯦꯛꯁꯤꯟꯕꯤꯌꯨ꯫ ꯑꯗꯣꯝꯕꯨ ꯆꯤꯡꯊꯨꯅꯕ ꯃꯤ ꯃꯔꯥꯡ ꯀꯥꯏ꯫ ꯃꯊꯪꯒꯤ ꯔꯥꯁꯤ ꯑꯁꯤꯅ ꯃꯀꯔ ꯔꯥꯁꯤ꯫ ꯆꯌꯣꯜ ꯑꯁꯤꯗꯤ ꯑꯗꯣꯝ ꯏꯁꯥꯅ ꯇꯁꯦꯡꯅ ꯍꯩꯅꯖꯕ ꯊꯕꯛ ꯊꯧꯔꯝ ꯑꯗꯨ ꯈꯛꯇꯗ ꯑꯣꯏꯅ ꯄ꯭ꯔꯥꯏꯌꯣꯔꯤꯇꯤ ꯄꯤꯕꯤꯌꯨ꯫ ꯂꯩꯉꯥꯛꯀ ꯃꯔꯤ ꯂꯩꯅꯕ ꯊꯕꯛ ꯊꯤꯕꯤꯌꯨ, ꯃꯥꯏ ꯄꯥꯛꯄꯒꯤ ꯆꯥꯡ ꯋꯥꯡꯅ ꯂꯩ꯫ ꯏꯊꯛ ꯊꯣꯡꯕ ꯑꯃꯗꯤ ꯑꯈꯪ ꯑꯍꯩꯁꯤꯡꯒ ꯅꯛꯅ ꯆꯠꯄꯤꯌꯨ, ꯃꯈꯣꯏꯒꯤ ꯄꯥꯎꯇꯥꯛ ꯇꯨꯡꯏꯟꯅ ꯏꯁꯥꯒꯤ ꯊꯕꯛ ꯄꯥꯡꯕꯤꯌꯨ꯫ ꯁꯦꯟꯊꯣꯛ ꯂꯝꯕꯤꯁꯨ ꯑꯗꯨꯝ ꯌꯥꯝꯒꯅꯤ, ꯑꯗꯨꯕꯨ ꯑꯅꯧꯕ ꯂꯧ ꯏꯪꯈꯣꯜꯅꯆꯤꯡꯕꯗꯤ ꯆꯌꯣꯜꯁꯤꯗ ꯂꯦꯞꯁꯤꯟꯕꯤꯒꯅꯨ꯫ ꯍꯤꯔꯝꯁꯤꯗ ꯆꯔꯛ ꯆꯍꯤꯡ ꯅꯥꯏꯕ ꯐꯜ ꯄꯤ꯫ ꯃꯊꯪꯒꯤ ꯔꯥꯁꯤ ꯑꯁꯤꯅ ꯀꯨꯝꯚ ꯔꯥꯁꯤ꯫ ꯆꯌꯣꯜ ꯑꯁꯤꯗꯤ ꯏꯁꯥꯒꯤ ꯂꯧꯁꯤꯡ ꯑꯃꯗꯤ ꯏꯁꯥꯅ ꯉꯝꯕ ꯄꯥꯝꯕꯩ ꯄꯨꯊꯣꯛꯇꯨꯅ ꯍꯣꯠꯅꯕꯤꯌꯨ꯫ ꯃꯤꯒꯤ ꯃꯇꯦꯡ ꯀꯥ ꯍꯦꯟꯅ ꯉꯥꯏꯔꯒ ꯂꯩꯕꯤꯒꯅꯨ꯫ ꯂꯣꯏꯅꯅ ꯏꯁꯥꯅ ꯆꯨꯅꯕ ꯑꯃꯗꯤ ꯄꯥꯝꯖꯕ ꯊꯕꯛ ꯑꯗꯨꯃꯈꯛꯇꯗ ꯃꯥꯏ ꯑꯣꯟꯁꯤꯟꯕꯤꯌꯨ꯫ ꯍꯤꯗꯥꯟꯅꯕꯒꯤ ꯊꯕꯛ ꯃꯥꯏ ꯄꯥꯛꯀꯅꯤ꯫ ꯏꯁꯥꯅ ꯇꯤꯟꯅꯕꯒꯤ ꯁꯪꯒꯒꯤ ꯃꯄꯥꯟꯅ ꯍꯤꯔꯝ ꯀꯌꯥꯗ ꯃꯥꯏ ꯄꯥꯛꯄ ꯉꯝꯒꯅꯤ꯫ ꯀꯔꯕꯥꯔꯗ ꯑꯔꯨ ꯑꯍꯦꯟ ꯑꯃꯗꯤ ꯁꯅꯥ ꯂꯨꯄꯥꯒꯤ ꯀꯔꯕꯥꯔꯅ ꯍꯦꯟꯅ ꯄꯛꯅꯩ꯫ ꯆꯥꯕ ꯊꯛꯄꯗ ꯈꯔꯗꯤ ꯆꯦꯛꯁꯤꯟꯕꯤꯌꯨ꯫ ꯃꯊꯪꯒꯤ ꯔꯥꯁꯤ ꯑꯁꯤꯅ ꯃꯤꯟ ꯔꯥꯁꯤ꯫ ꯆꯌꯣꯜ ꯑꯁꯤ ꯑꯗꯣꯝ ꯏꯁꯥꯒꯤ ꯆꯥꯎꯈꯠꯅꯕꯒꯤꯗꯃꯛ ꯍꯥꯟꯅꯗꯒꯤ ꯑꯍꯦꯟꯕ ꯄ꯭ꯂꯥꯟ ꯇꯧꯕꯒꯤ ꯇꯉꯥꯏꯐꯗꯕ ꯂꯩ꯫ ꯑꯅꯥ ꯑꯌꯦꯛ ꯍꯟꯊꯒꯅꯤ꯫ ꯌꯨꯝ ꯀꯩ ꯄꯥꯟꯕ ꯑꯃꯗꯤ ꯂꯨꯍꯣꯡ ꯀꯩꯍꯣꯡꯕꯗ ꯑꯐꯕ ꯄꯤꯕ ꯃꯇꯥꯡ ꯑꯃꯁꯨ ꯑꯣꯏꯔꯤ꯫ ꯃꯤꯒ ꯊꯦꯡꯅꯕ ꯀꯦꯁꯇ ꯑꯗꯣꯝꯅ ꯃꯥꯏ ꯄꯥꯛꯀꯅꯤ꯫ ꯏꯁꯥꯒꯤ ꯁꯦꯟꯊꯣꯛ ꯍꯦꯟꯅ ꯂꯩꯒꯅꯤ꯫ ꯏꯁꯥꯒꯤ ꯍꯣꯠꯅꯖꯃꯜꯒꯤ ꯃꯍꯩꯁꯨ ꯃꯇꯤꯛ ꯆꯥꯅ ꯐꯪꯕ ꯉꯝꯒꯅꯤ꯫ ꯃꯍꯩꯗ ꯃꯤꯀꯣꯛ ꯊꯣꯡꯒꯅꯤ꯫ ꯃꯤꯅ ꯑꯗꯣꯝꯕꯨ ꯍꯦꯟꯅ ꯅꯨꯡꯁꯤꯕꯤꯒꯅꯤ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯕ ꯑꯃꯗꯤ ꯚꯤꯗꯤꯑꯣ ꯑꯁꯤꯕꯨ ꯂꯥꯏꯛ ꯅꯝꯕꯤꯔꯝꯕ ꯀꯥꯎꯕꯤꯒꯅꯨ꯫